ꯀꯣꯚꯤꯗ-19ꯒꯤ ꯇꯦꯁ ꯇꯧꯕꯗ ꯗꯦꯜꯂꯤꯒꯤ ꯆꯤꯐ ꯃꯤꯅꯤꯁꯇꯔ ꯑꯔꯕꯤꯟꯗ ꯀꯦꯖ꯭ꯔꯤꯋꯥꯜ ꯅꯦꯒꯦꯇꯤꯚ ꯑꯣꯏꯔꯦ꯫ ꯃꯥꯂꯦꯝꯒꯤ ꯊꯥꯛꯇ ꯚꯥꯏꯔꯁꯀꯤ ꯐꯤꯕꯝ ꯁꯣꯛꯆꯤꯜꯂꯛꯂꯤ, WHO꯫ ꯀꯣꯚꯤꯗ-19 ꯂꯥꯏꯆꯠ ꯑꯁꯤ ꯌꯨꯔꯣꯞꯇ ꯐꯤꯕꯝ ꯈꯔ ꯐꯒꯠꯂꯕꯁꯨ ꯃꯥꯂꯦꯝꯒꯤ ꯊꯥꯛꯇꯗꯤ ꯐꯤꯕꯝ ꯌꯥꯝꯅ ꯁꯣꯛꯆꯤꯜꯂꯛꯂꯤ ꯍꯥꯏꯅ ꯋꯥꯔꯜꯗ ꯍꯦꯜꯊ ꯑꯣꯔꯒꯅꯥꯏꯖꯦꯁꯟ, WHOꯒꯤ ꯃꯀꯣꯛꯅ ꯋꯥꯔꯅꯤꯡ ꯇꯧꯈ꯭ꯔꯦ꯫ WHOꯒꯤ ꯆꯤꯐ ꯇꯦꯗ꯭ꯔꯣꯁ ꯑꯗꯥꯅꯣꯝ ꯘꯦꯕ꯭ꯔꯦꯌꯦꯁꯁꯅ ꯄ꯭ꯔꯦꯁ ꯕ꯭ꯔꯤꯐꯤꯡ ꯑꯃꯗ ꯐꯣꯡꯗꯣꯛꯈꯤꯕ ꯃꯇꯨꯡ ꯏꯟꯅ, ꯍꯧꯈꯤꯕ ꯅꯣꯡꯃꯥꯏꯖꯤꯡ ꯐꯥꯎꯕꯗ UN health agency ꯑꯁꯤꯗ ꯔꯤꯄꯣꯔꯠ ꯇꯧꯔꯛꯄ ꯀꯣꯚꯤꯗ-19ꯒꯤ ꯀꯦꯁꯁꯤꯡꯒꯤ ꯃꯅꯨꯡꯗ ꯆꯥꯗ 75ꯗꯤ ꯑꯃꯦꯔꯤꯀꯟ ꯑꯃꯁꯨꯡ ꯁꯥꯎꯊ ꯑꯦꯁꯤꯌꯥꯒꯤ ꯂꯩꯕꯥꯛ 10ꯗꯒꯤ ꯂꯥꯛꯄꯅꯤ ꯍꯥꯏꯔꯤ꯫ ꯅꯨꯃꯤꯠ 10 ꯑꯁꯤꯒꯤ ꯃꯅꯨꯡꯗ ꯀꯦꯁ ꯂꯥꯈ 1 ꯍꯦꯟꯕꯗꯤ ꯅꯨꯃꯤꯠ 9ꯗ ꯔꯤꯄꯣꯔꯠ ꯇꯧꯈꯤꯕꯅꯤ ꯑꯃꯁꯨꯡ ꯅꯣꯡꯃꯥꯏꯖꯤꯡ ꯈꯛꯇꯗ ꯀꯦꯁ 1,36,000 ꯂꯥꯛꯈꯤ꯫ ꯃꯁꯤ ꯉꯁꯤ ꯐꯥꯎꯕꯗ ꯈ꯭ꯋꯥꯏꯗꯒꯤ ꯌꯥꯝꯕꯅꯤ ꯍꯥꯏꯔꯤ꯫ ꯑꯇꯣꯞꯄ ꯄꯥꯎ ꯑꯃꯗ, ꯗꯣꯛꯇꯔ ꯐꯨꯕꯗ ꯆꯦꯟꯅꯕ SI ꯑꯅꯤ ꯁꯁꯄꯦꯟ ꯇꯧꯈ꯭ꯔꯦ꯫ ꯊꯥ ꯑꯁꯤꯒꯤ 7ꯀꯤ ꯅꯨꯃꯤꯗꯥꯡ ꯄꯨꯡ 9 ꯃꯤꯅꯤꯠ 15ꯔꯣꯝ ꯇꯥꯕꯗ ꯀ꯭ꯋꯥꯔꯦꯟꯇꯤꯟ ꯁꯦꯟꯇꯔꯗ ꯗ꯭ꯌꯨꯇꯤ ꯇꯧꯔꯨꯔꯒ ꯃꯌꯨꯝꯗ ꯍꯜꯂꯛꯄꯒꯤ ꯂꯝꯕꯤꯗ ꯗꯣꯛꯇꯔ ꯑꯃ ꯐꯨ ꯆꯩꯈꯤꯕ ꯊꯧꯗꯣꯛꯇ ꯆꯦꯟꯅꯕ ꯃꯅꯤꯄꯨꯔ ꯄꯨꯂꯤꯁꯀꯤ SI ꯑꯅꯤ ꯁꯁꯄꯦꯟ ꯇꯧꯈ꯭ꯔꯦ꯫ ꯃꯈꯣꯏ ꯑꯅꯤ CJM Imphal ꯋꯦꯁꯀꯤ ꯀꯣꯔꯠꯅ ꯕꯦꯜ ꯄꯤꯈ꯭ꯔꯦ꯫ ꯇꯦꯡꯅꯧꯄꯜ ꯗꯤꯁꯇ꯭ꯔꯤꯛꯀꯤ SPꯅ ꯊꯣꯛꯄ ꯑꯣꯔꯗꯔ ꯑꯅꯤꯅ ꯃꯈꯣꯏ ꯑꯅꯤꯕꯨ ꯁꯁꯄꯦꯟ ꯇꯧꯈꯤꯕꯅꯤ꯫ ꯑꯃꯔꯣꯝꯗ, ꯊꯧꯗꯣꯛ ꯑꯗꯨꯒ ꯃꯔꯤ ꯂꯩꯅꯅ ꯏꯝꯐꯥꯜ ꯄꯨꯂꯤꯁ ꯁ꯭ꯇꯦꯁꯟꯅ ꯀꯦꯁ ꯑꯃ ꯂꯧꯈꯠꯄꯒ ꯂꯣꯏꯅꯅ ꯊꯧꯗꯣꯛ ꯑꯗꯨꯗ ꯆꯦꯟꯅꯔꯤꯕ ꯇꯦꯡꯅꯧꯄꯜ ꯗꯤꯁꯇ꯭ꯔꯤꯛ ꯄꯨꯂꯤꯁꯇꯒꯤ ꯍꯧꯖꯤꯛꯅ NAVꯗ ꯑꯦꯇꯦꯆ ꯇꯧꯗꯨꯅ ꯂꯩꯕ SI Bikram ꯈꯨꯟꯗꯣꯡꯃꯌꯨꯝ ꯑꯃꯁꯨꯡ SI ꯈꯣꯝꯗ꯭ꯔꯥꯝ ꯕꯣꯝꯆꯥ ꯐꯥꯔꯕ ꯃꯇꯨꯡ ꯖꯨꯗꯤꯁꯤꯌꯦꯜ ꯔꯤꯃꯥꯟꯗ ꯄꯤꯕꯤꯅꯕ ꯄ꯭ꯔꯦꯌꯔꯒ ꯂꯣꯏꯅꯅ ꯉꯁꯤ CJM Imphal ꯋꯦꯁꯇ ꯄꯨꯊꯣꯛꯈꯤ꯫ ꯀꯣꯔꯠꯅ IOꯒꯤ ꯔꯤꯄꯣꯔꯠ ꯑꯗꯨ ꯀꯨꯞꯅ ꯌꯦꯡꯕꯒ ꯂꯣꯏꯅꯅ ꯗꯤꯐꯦꯟꯁꯀꯤ ꯋꯥꯔꯣꯜ ꯇꯥꯔꯕ ꯃꯇꯨꯡ ꯃꯈꯣꯏ ꯑꯅꯤꯃꯛ ꯂꯨꯄꯥ 80,000 80,000ꯒꯤ PR ꯕꯣꯟ ꯊꯤꯍꯜꯂꯕ ꯃꯇꯨꯡꯗ ꯕꯦꯜꯗ ꯊꯥꯗꯣꯛꯈ꯭ꯔꯦ ꯍꯥꯏꯔꯤ꯫